ꯇꯣꯟ ꯖꯤꯟꯁ ꯑꯃ ꯁꯦꯠꯂꯒ ꯇꯤ ꯁꯔꯠ ꯕ꯭ꯂꯦꯛ ꯑꯃ ꯂꯤꯠꯂꯒ ꯃꯥꯏ ꯀꯥꯗꯒꯤ ꯄ꯭ꯔꯞ ꯄ꯭ꯔꯞ ꯊꯣꯔꯛꯏ꯫ ꯇꯣꯟꯅ, "ꯏꯃꯥ, ꯂꯨꯄꯥ 100 ꯄꯤꯌꯣ꯫" ꯃꯦꯝꯆꯥꯅ, "ꯍꯩꯃꯥ, ꯀꯥꯏꯗ ꯆꯠꯇꯣꯏꯅꯣ?" ꯇꯣꯟꯅ, "ꯅꯌꯥ ꯅꯨꯄꯥꯅ ꯊꯣꯔꯛꯑꯣ, ꯋꯥꯔꯤ ꯑꯝꯇ ꯁꯥꯟꯅꯁꯤ ꯍꯥꯏꯌꯦ꯫" ꯃꯦꯝꯆꯥꯅ, "ꯅꯠꯇꯦ, ꯑꯍꯜꯈꯩꯅ ꯁꯥꯟꯅꯔꯁꯤꯗꯤ, ꯑꯗꯨꯃꯥꯏꯅ ꯌꯥꯝ ꯆꯠꯄꯗꯣ ꯐꯠꯇꯦꯅꯦ ꯇꯣꯟ ꯅꯪꯕꯣ꯫" ꯇꯣꯟꯅ, "ꯀꯨꯏꯔꯣꯏ ꯏꯃꯥ, ꯆꯦꯆꯦ ꯊꯤꯜꯂꯛꯇ꯭ꯔꯤꯉꯩꯗ ꯅꯪꯅꯕ ꯂꯥꯛꯀꯦ꯫" ꯃꯦꯝꯆꯥꯅ, "ꯐꯔꯦ, ꯐꯔꯦ꯫" ꯃꯦꯝꯆꯥꯅ ꯕꯦꯒꯇꯒꯤ ꯂꯨꯄꯥ 100 ꯂꯧꯊꯣꯛꯂꯒ ꯄꯤꯔꯦ꯫ ꯃꯆꯥꯕꯨ ꯑꯁꯣꯏ ꯑꯉꯥꯝ ꯌꯥꯎꯗꯅꯕ ꯃꯅꯝꯁꯨ ꯅꯝꯕꯤꯔꯦ꯫ ꯇꯣꯟ ꯊꯣꯔꯛꯂꯒ ꯑꯣꯇꯣ ꯉꯥꯏꯔꯤ꯫ ꯐꯣꯟꯗꯨꯁꯨ ꯈꯔꯗꯤ ꯃꯃꯥꯏꯗꯨ ꯀꯥꯏꯔꯦ, ꯑꯗꯨꯕꯨ ꯗꯤꯁꯄ꯭ꯂꯦꯗꯨꯗꯤ ꯀꯔꯤꯝ ꯇꯧꯔꯝꯗ꯭ꯔꯦ꯫ ꯑꯣꯇꯣ ꯇꯣꯡꯂꯒ ꯕꯖꯥꯔ ꯐꯥꯎ ꯂꯥꯛꯏ꯫ ꯕꯖꯥꯔꯗꯒꯤ ꯁꯤꯡꯖꯃꯩꯒꯤ ꯑꯣꯇꯣ ꯑꯃꯨꯛ ꯇꯣꯡꯂꯒ ꯖꯦꯀꯣꯕ ꯍꯣꯏꯔꯣꯝꯗ ꯂꯥꯛꯏ꯫ ꯃꯈꯣꯡꯅ ꯑꯃꯨꯛ ꯈꯔ ꯆꯪꯂꯛꯑꯒ ꯖꯦꯀꯣꯕ ꯍꯣꯏ ꯌꯨꯝ ꯌꯧꯔꯝꯗꯥꯏꯗ ꯀꯣꯜ ꯇꯧꯏ꯫ ꯖꯦꯀꯣꯕꯅ, "ꯍꯦꯜꯂꯣ, ꯏꯁꯤꯕꯤ, ꯃꯦꯁꯦꯖ ꯔꯤꯄ꯭ꯂꯥꯏ ꯍꯜꯂꯛꯇ꯭ꯔꯤ ꯀꯩꯒꯤꯅꯣ?" ꯇꯣꯟꯅ, "ꯅꯝꯗ ꯊꯣꯔꯛꯑꯣ, ꯑꯩ ꯅꯣꯏ ꯊꯣꯡꯒꯥꯜ ꯑꯗꯥꯏꯗ ꯂꯩ꯫" ꯖꯦꯀꯣꯕꯇꯤ ꯍꯔꯥꯎꯕꯗ ꯂꯣꯏꯔꯦ꯫ "ꯍꯣꯏ ꯃꯥ, ꯁꯔꯄ꯭ꯔꯥꯏꯖꯂꯣ? ꯍꯣꯏ, ꯍꯣꯏ, ꯃꯤꯅꯤꯠ 5ꯗ ꯉꯥꯏꯔꯝꯃꯣ, ꯑꯩ ꯊꯣꯔꯛꯂꯒꯦ, ꯀꯣꯏꯔꯨꯁꯤ꯫" ꯇꯣꯟꯅ, "ꯊꯝꯃꯦ꯫" ꯇꯣꯟ ꯐꯣꯟꯗꯨ ꯍꯦꯛ ꯊꯝꯕꯒ, "ꯀꯣꯏꯕ? ꯀꯣꯏꯅꯤ ꯍꯧꯖꯤꯛ꯫ ꯅꯈꯨꯠꯇꯨ ꯃꯦꯁꯦꯖ ꯇꯥꯏꯞ ꯇꯧꯕ ꯌꯥꯗꯅꯕ ꯊꯨꯗꯦꯛꯄ ꯉꯝꯗ꯭ꯔꯕ ꯌꯦꯡꯉꯨ꯫" ꯃꯤꯅꯤꯠ 5ꯒꯤ ꯃꯇꯨꯡꯗ ꯖꯦꯀꯣꯕ ꯗ꯭ꯔꯦꯁꯀꯗꯨ ꯅꯨꯄꯥꯗ ꯅꯨꯄꯥꯗꯧꯅ ꯌꯥꯝ ꯅꯥꯟꯅ ꯁꯦꯠꯂꯒ ꯊꯣꯔꯛꯏ꯫ ꯐꯤꯕꯝ ꯃꯨꯔꯇꯤꯗꯤ ꯐꯖꯕꯅꯤꯅ ꯁꯦꯠꯂꯤꯈꯩꯁꯨ ꯄꯛꯆꯩ꯫ ꯃꯥꯒꯤ ꯚꯔꯅꯥꯗꯨ ꯊꯧꯗꯣꯔꯛꯂꯒ ꯇꯣꯟꯅ ꯂꯦꯞꯂꯤꯕ ꯃꯥꯏꯀꯩꯗꯨꯗ ꯂꯥꯛꯏ꯫ ꯖꯦꯀꯣꯕꯅ, "ꯏꯁꯤꯄꯤ, ꯂꯥꯛꯑꯣꯗꯅ, ꯐꯖꯕꯅ ꯂꯣꯏꯔꯦ ꯏꯇꯨꯁꯦ꯫" ꯇꯣꯟ ꯃꯣꯡ ꯍꯥꯗꯦ, ꯒꯥꯔꯤꯗ ꯁꯠ ꯀꯥꯈꯠꯂꯤ꯫ ꯖꯦꯀꯣꯕꯅ, "ꯀꯥꯏꯗ ꯀꯣꯏꯔꯨꯁꯦ ꯍꯥꯏꯅꯣ?" ꯇꯣꯟꯅ, "ꯔꯦꯁꯇꯨꯔꯦꯟꯗ꯫" ꯖꯦꯀꯣꯕꯅ, "ꯍꯣꯏ ꯕꯥ, ꯑꯩꯗꯤ ꯄꯨꯟꯁꯤꯒꯤ ꯑꯃꯨꯛꯇ ꯔꯦꯁꯇꯨꯔꯦꯟ ꯆꯪꯗ꯭ꯔꯤꯌꯦ, ꯀꯤꯖꯩꯌꯦ꯫" ꯇꯣꯟ ꯏ ꯀꯥꯕꯗ ꯂꯣꯏꯔꯦ, ꯃꯌꯥ ꯆꯤꯛꯑꯒ, "ꯑꯩꯗꯤ ꯌꯥꯝ ꯇꯣꯏꯅ ꯆꯪꯉꯦ, ꯑꯦꯛꯁꯄꯔꯠ ꯑꯣꯏꯔꯦ꯫ ꯀꯤꯔꯨꯅꯨ, ꯑꯩꯒꯅꯤ ꯆꯪꯗꯣꯏꯁꯦ, ꯊꯧꯔꯣ꯫" ꯖꯦꯀꯣꯕ ꯃꯊꯟꯇ ꯋꯥꯈꯜꯗ ꯈꯜꯂꯤ, "ꯃꯥꯏꯁꯤꯕꯨ ꯃꯆꯦꯅ ꯆꯦꯟꯈꯤꯕꯗꯨꯗ ꯔꯥꯒ ꯂꯥꯛꯂꯖꯥꯠꯂꯣ? ꯆꯦꯜꯂꯨꯔꯒ ꯔꯤꯂꯦꯁꯟ ꯂꯩꯍꯧꯗꯕꯒꯤ ꯁꯥꯎꯔꯤ ꯃꯥꯜꯂꯦ꯫ ꯑꯁ, ꯖꯦꯀꯣꯕ ꯄꯥꯈꯪ ꯄꯨꯟꯁꯤ ꯍꯥꯏꯗꯣꯛꯇꯧꯔꯕ ꯉꯁꯤꯁꯤꯕꯣ? ꯍꯣꯏꯗꯦ, ꯁꯤꯕꯨ ꯑꯩꯈꯣꯏꯅꯤꯗꯪꯁꯨ ꯅꯠꯇꯦ꯫" ꯑꯅꯤꯗꯨ ꯁꯨꯝ ꯒꯥꯔꯤ ꯊꯧꯔꯒ ꯂꯥꯛꯄꯅ ꯂꯝꯍꯥꯡ ꯑꯣꯏ ꯀꯩ ꯑꯣꯏ ꯇꯧꯕ ꯖꯒꯥ ꯑꯃ ꯌꯧꯔꯛꯂꯦ꯫ ꯇꯣꯟꯅ, "ꯈꯥꯝꯃꯣ꯫" ꯖꯦꯀꯣꯕꯅ, "ꯁ꯭ꯋꯥꯏꯗꯗꯤ ꯔꯦꯁꯇꯨꯔꯦꯟꯠꯁꯨ ꯂꯩꯇꯅ꯫" ꯇꯣꯟ ꯈꯣꯟ ꯀꯜꯂꯞꯅ, "ꯈꯥꯝꯃꯣꯗꯤ ꯈꯥꯝꯃꯣ!" ꯖꯦꯀꯣꯕ ꯇꯣꯟꯒꯤ ꯁꯧꯔꯥꯡꯅꯕ ꯋꯥꯍꯩꯗꯨꯗ ꯒꯥꯔꯤꯗꯨ ꯁꯠ ꯈꯥꯝꯃꯤ꯫ ꯇꯣꯟ ꯀꯨꯝꯊꯈ꯭ꯔꯦ꯫ ꯇꯣꯟꯅ, "ꯀꯨꯝꯊꯔꯛꯑꯣ꯫" ꯖꯦꯀꯣꯕ ꯀꯔꯤꯝꯇ ꯊꯧꯁꯥꯗꯅ ꯀꯨꯝꯊꯔꯛꯏ꯫ "ꯀꯩꯗꯧꯔꯒꯦ?" ꯇꯣꯟꯅ ꯁꯥꯎꯅ ꯃꯃꯤꯠꯇꯨ ꯆꯥꯒ ꯌꯦꯡꯉꯒ ꯍꯥꯏꯔꯛꯏ, "ꯑꯩꯁꯦ ꯅꯪꯅ ꯆꯦꯜꯂꯨꯔꯦ, ꯅꯪꯅ ꯍꯥꯏꯔꯤꯈꯩ ꯌꯥꯅꯤ ꯁꯤꯔꯣ ꯅꯪꯅ ꯈꯜꯂꯤꯁꯦ?" ꯖꯦꯀꯣꯕꯅ, "ꯍꯩꯃꯥ, ꯑꯩꯕꯨ ꯀꯩ ꯍꯥꯏꯈꯤꯒꯦ? ꯑꯩꯅ ꯅꯪ ꯑꯩꯅ ꯍꯥꯏꯕꯗ ꯌꯥꯒꯗꯕꯅꯦ ꯍꯥꯏꯈ꯭ꯔꯕꯣ? ꯑꯁꯤꯕꯨ ꯋꯥꯅꯦꯅ꯫" ꯇꯣꯟ ꯄ꯭ꯔꯞ ꯄ꯭ꯔꯞ ꯆꯪꯁꯤꯜꯂꯛꯂꯒ ꯃꯈ꯭ꯋꯥꯡꯒ ꯃꯦꯠꯂꯒ ꯃꯃꯤꯠꯀꯗꯨ ꯄꯩꯅ ꯌꯦꯡꯂꯒ ꯋꯥ ꯃꯈꯥ ꯇꯥꯔꯛꯏ, "ꯋꯥ ꯌꯥꯝ ꯉꯥꯡꯅꯕꯩ ꯃꯊꯧ ꯇꯥꯗꯦ꯫ ꯑꯩ ꯅꯪ ꯅꯨꯡꯁꯤꯗꯦ꯫ ꯅꯨꯡꯁꯤꯔꯛꯀꯅꯤ ꯍꯥꯏꯕꯁꯨ ꯊꯥꯖꯗꯦ꯫ ꯅꯪꯒꯤ ꯅꯑꯣꯡ ꯅꯇꯧꯗꯣ ꯑꯩꯅ ꯅꯨꯡꯁꯤꯕ ꯃꯆꯦꯠ ꯑꯃꯠꯇ ꯌꯥꯎꯗꯦ꯫ ꯅꯪꯅ ꯈꯪꯒꯗꯕ ꯑꯃꯅ, ꯑꯩ ꯀꯅꯥꯒꯨꯝꯕ ꯑꯃꯕꯨ ꯊꯃꯣꯏ ꯁꯦꯡꯅ ꯅꯨꯡꯁꯤ꯫ ꯑꯩꯒꯤ ꯅꯨꯡꯁꯤꯕꯗ ꯅꯪꯅ ꯑꯄꯟꯕ ꯄꯤꯕꯅꯦ꯫ ꯍꯣꯏ, ꯐꯔꯦ, ꯑꯍꯜꯈꯩꯒꯤ ꯋꯥꯗꯤ ꯊꯩꯗꯣꯛꯂꯣꯏ, ꯃꯥꯏꯁꯨ ꯆꯣꯞꯍꯜꯂꯣꯏ꯫ ꯑꯗꯨꯕꯨ ꯑꯩꯕꯨ ꯅꯪꯅ ꯅꯨꯡꯁꯤꯅꯕ ꯂꯥꯡ ꯊꯥꯛꯂꯛꯀꯅꯨ꯫ ꯃꯇꯝꯗꯨ ꯌꯧꯔꯒ ꯂꯨꯍꯣꯡꯕꯗꯣ ꯑꯩꯁꯨ ꯌꯥꯒꯅꯤ꯫ ꯍꯧꯖꯤꯛꯇꯤ ꯅꯪ ꯑꯩꯉꯣꯟꯗ ꯋꯥ ꯑꯃꯠꯇ ꯍꯥꯏꯔꯛꯀꯅꯨ, ꯄꯥꯎꯁꯨ ꯐꯥꯎꯅꯔꯣꯏꯁꯤ꯫" ꯖꯦꯀꯣꯕꯅ, "ꯀꯔꯤꯅꯣ? ꯆꯠꯅꯕ ꯌꯥꯕ ꯋꯥ ꯈꯔꯁꯨ ꯉꯥꯡꯉꯨ꯫ ꯑꯣꯏꯔꯣꯏꯗꯕ ꯋꯥꯗꯣ ꯍꯥꯏꯔꯛꯀꯅꯨ꯫ ꯅꯪ ꯅꯊꯟꯗꯒꯤ ꯑꯄꯥꯝꯕꯗꯨꯅ ꯍꯦꯛꯇ ꯌꯥꯔꯗ꯭ꯔꯣ? ꯌꯨꯝ ꯄꯥꯟꯕ ꯍꯥꯏꯕꯁꯦ ꯐꯥꯒꯤ ꯅꯠꯇꯦ꯫ ꯃꯇꯩ ꯃꯅꯥꯎ ꯑꯅꯤꯗꯣ ꯑꯟꯗꯔꯁ꯭ꯇꯦꯟꯗꯤꯡ ꯂꯩꯅꯕ ꯌꯥꯝ ꯗꯔꯀꯥꯔꯅꯤ꯫ ꯃꯗꯨ ꯅꯪ ꯀꯔꯤꯝ ꯈꯪꯗ꯭ꯔꯕꯣ? ꯂꯨꯍꯣꯡꯕꯁꯨ ꯅꯪꯅ ꯍꯧꯖꯤꯛ ꯍꯣꯡꯁꯤ ꯌꯥꯗ꯭ꯔꯦ, ꯑꯗꯨꯒ ꯑꯃꯨꯛ ꯄꯥꯎ ꯐꯥꯎꯅꯔꯣꯏꯁꯤ ꯍꯥꯏꯔꯤꯁꯤꯕꯨ? ꯅꯠꯇꯦ, ꯅꯪꯁꯤꯕꯨ ꯑꯩ ꯊꯥꯗꯣꯛꯂꯝꯃꯒ ꯀꯅꯥꯗ ꯑꯃꯨꯛ ꯂꯩꯗꯣꯏꯅꯣ?" ꯇꯣꯟ ꯁꯪꯒꯠꯂꯛꯏ꯫ "ꯇꯥꯅꯤꯡꯗꯦ꯫ ꯑꯩꯅ ꯍꯥꯏꯈ꯭ꯔꯗꯤ ꯍꯥꯏꯈ꯭ꯔꯦ꯫ ꯃꯇꯝꯗꯨ ꯌꯧꯔꯛꯂꯒ ꯑꯩ ꯏꯁꯥꯅ ꯑꯗꯨꯝ ꯌꯥꯒꯅꯤ꯫ ꯎꯂꯩ ꯄꯥꯔꯩ ꯇꯧꯒꯗꯕ ꯅꯨꯄꯤ ꯅꯠꯇꯦ꯫ ꯃꯇꯝꯗꯨ ꯌꯧꯗ꯭ꯔꯤ ꯐꯥꯎꯗꯤ ꯄꯥꯎ ꯐꯥꯎꯅꯔꯣꯏꯁꯤ ꯍꯥꯏꯔꯤꯁꯤꯅꯤ꯫ ꯋꯥ ꯃꯈꯥ ꯇꯥꯅꯔꯣꯏꯁꯤ꯫" ꯖꯦꯀꯣꯕꯅ, "ꯅꯪꯅ ꯐꯥꯎꯔꯛꯇ꯭ꯔꯁꯨ ꯑꯩꯗꯤ ꯐꯥꯎꯔꯛꯀꯅꯤ꯫ ꯅꯪꯒꯤ ꯀꯨꯁꯤ ꯍꯦꯛꯇ ꯌꯥꯕ꯭ꯔꯣ? ꯑꯩꯕꯨ ꯍꯨꯏꯔꯣ, ꯍꯧꯗꯣꯡꯂꯣ? ꯑꯩꯁꯦ ꯃꯤꯅꯦ, ꯃꯤ꯫ ꯅꯋꯥ ꯑꯣꯏꯗꯣꯔꯤꯕ, ꯈꯪꯉꯦꯗꯅ? ꯀꯔꯤ ꯊꯣꯛꯑꯦꯅ ꯉꯥꯡꯖ ꯁꯥꯔꯤꯅꯣ? ꯈꯠꯅꯕꯁꯦ ꯐꯦꯁ ꯇꯨ ꯐꯦꯁ ꯎꯅꯔꯒ ꯅꯨꯡꯉꯥꯏꯖꯕ꯭ꯔꯣ? ꯅꯪꯅ ꯑꯩ ꯀꯧꯊꯣꯔꯛꯂꯤꯁꯤꯕꯣ?" ꯇꯣꯟꯅ, "ꯑꯔꯣꯏꯕꯅꯤ꯫ ꯑꯩꯅ ꯍꯥꯏꯔꯤꯁꯤꯗ ꯀꯔꯤꯒꯨꯝꯕ ꯆꯒꯠ ꯆꯒꯠ ꯄꯥꯎ ꯐꯥꯎꯔꯛꯂꯗꯤ ꯑꯩ ꯑꯇꯣꯞꯄꯗ ꯆꯦꯟꯈꯤꯅꯤ꯫ ꯋꯥꯔꯅꯤꯡꯅꯤ꯫" ꯖꯦꯀꯣꯕꯅ, "ꯍꯩꯃꯥ, ꯉꯁꯤꯅꯦ ꯑꯩꯅ ꯏ ꯀꯥꯔꯛꯇꯅ ꯑꯃꯨꯛꯁꯨ ꯊꯣꯛ ꯆꯦꯟꯁꯤꯟꯅꯤꯀꯣ꯫" ꯗꯣꯟꯅ, "ꯆꯦꯜꯂꯣꯍꯦ, ꯅꯇꯤꯛ ꯂꯩꯔꯗꯤ꯫" ꯖꯦꯀꯣꯕꯅ, "ꯏꯇꯤꯛꯄꯨꯗꯤ ꯂꯩꯖꯗꯦ, ꯏꯒꯨꯟꯗꯤ ꯙꯃꯥꯗ ꯂꯩ꯫ ꯍꯦ ꯅꯨꯄꯤ, ꯆꯦꯂꯦꯟꯖꯀ ꯇꯧꯔꯛꯀꯅꯨ꯫" ꯗꯣꯟꯅ, "ꯇꯧꯔꯦꯗꯤ ꯆꯦꯂꯦꯟꯖ ꯇꯧꯔꯦ, ꯅꯪ ꯀꯩꯗꯧꯒꯦ ꯍꯥꯏꯕꯅꯣ?" ꯖꯦꯀꯣꯕꯅ, "ꯃꯁꯤ, ꯃꯁꯤ ꯐꯥꯒꯤ ꯐꯥꯒꯤꯗꯒꯤ ꯌꯥꯝ ꯍꯦꯟꯖꯤꯜꯂꯛꯑꯦ꯫" ꯑꯗꯨ ꯍꯥꯏꯔꯒ ꯗꯣꯟꯕꯨ ꯒꯥꯔꯤꯗ ꯅꯝꯗꯅ ꯏꯟꯁꯤꯜꯂꯤ꯫ ꯑꯗꯨꯒ ꯃꯥꯁꯨ ꯀꯥꯈꯠꯂꯒ ꯒꯥꯔꯤꯗꯨ ꯊꯧꯔꯒ ꯃꯣꯏꯔꯥꯡꯂꯣꯝꯗ ꯍꯥꯏꯊꯔꯛꯏ꯫ ꯗꯣꯟꯅ, "ꯀꯥꯏꯗꯅꯣ? ꯍꯥ? ꯀꯥꯏꯗꯅꯣ ꯆꯠꯇꯣꯏꯁꯦ?" ꯖꯦꯀꯣꯕꯅ, "ꯅꯪꯒꯨꯝꯕꯅ ꯎꯁꯤꯠꯇ ꯌꯥꯕ꯭ꯔꯣ? ꯎꯁꯤꯠꯇꯕꯩ ꯋꯥꯗꯤ ꯑꯩꯁꯨ ꯕꯍꯨꯠꯇ ꯍꯩꯖꯥꯠꯅꯤ꯫" ꯗꯣꯟꯅ, "ꯑꯣꯏ, ꯅꯁꯛꯇꯣ ꯌꯦꯡꯅꯤꯡꯗꯦ꯫ ꯑꯩ ꯑꯣꯇꯣꯗ ꯂꯥꯛꯄꯅꯤ, ꯑꯣꯇꯣꯗ ꯍꯟꯖꯈꯤꯒꯦ, ꯒꯥꯔꯤ ꯈꯥꯝꯃꯨ꯫" ꯖꯦꯀꯣꯕꯅ, "ꯅꯋꯥꯁꯨ ꯂꯧꯗꯦ, ꯅꯇꯨꯁꯨ ꯂꯧꯗꯦ꯫" ꯗꯣꯟꯗꯨ ꯏ ꯀꯥꯕ ꯍꯦꯜꯂꯛꯄꯗꯒꯤ ꯒꯥꯔꯤ ꯊꯧꯔꯤꯕ ꯖꯦꯀꯣꯕꯇꯨꯗ ꯃꯃꯥꯏꯗꯨꯗ ꯀꯤꯟꯅ ꯊꯤꯟꯗꯠꯂꯤ꯫ ꯖꯦꯀꯣꯕꯅ, "ꯑꯌꯣ ꯃꯥ, ꯍꯤꯡꯆꯥꯕꯤ, ꯑꯦꯛꯁꯤꯗꯦꯟ ꯊꯣꯛꯇꯨꯅ ꯁꯤꯃꯤꯟꯅꯕ ꯇꯥꯔꯦ꯫ ꯅꯀꯣꯛ ꯕꯦꯔꯥ ꯂꯩꯕ꯭ꯔꯣ?" ꯗꯣꯟꯅ ꯈꯣꯟ ꯀꯜꯂꯞꯅ, "ꯈꯥꯝꯃꯣꯗꯤ ꯈꯥꯝꯃꯣ!" ꯖꯦꯀꯣꯕꯅ, "ꯈꯥꯝꯃꯣꯏ, ꯁꯨꯛꯈꯥꯝ ꯈꯥꯝꯃꯣꯏ꯫ ꯂꯥꯜꯂꯦ ꯍꯥꯏꯌꯨ, ꯅꯨꯡꯁꯤꯕꯤꯒꯦ ꯍꯥꯏꯌꯨ, ꯑꯗꯨ ꯑꯣꯏꯔꯗꯤ ꯈꯥꯝꯒꯦ꯫ ꯑꯌꯣ, ꯃꯥꯏꯁꯤ ꯀꯥꯏꯔꯦ ꯃꯤ!" ꯗꯣꯟ ꯃꯈꯣꯡꯅ ꯖꯦꯀꯣꯕꯇ ꯄꯪꯀꯥꯎꯗ ꯀꯥꯎꯏ꯫ ꯖꯦꯀꯣꯕꯁꯨ ꯐꯥꯒꯤ ꯐꯥꯒꯤꯗꯒꯤ ꯁꯥꯎꯔꯛꯑꯦ꯫ ꯒꯥꯔꯤꯗꯨ ꯁꯠ ꯈꯥꯝꯃꯒ ꯗꯣꯟꯒꯤ ꯃꯈꯨꯠꯀꯗꯨ ꯐꯥꯔꯒ ꯈꯖꯥꯏꯗ ꯄꯞꯄꯤ ꯊꯣꯛ ꯇꯧꯁꯤꯜꯂꯤ꯫ ꯖꯦꯀꯣꯕꯅ, "ꯈꯪꯕ꯭ꯔꯥ, ꯅꯨꯄꯤ ꯅꯣꯏꯅ ꯎꯁꯤꯠꯇ꯭ꯔꯗꯤ, ꯍꯦꯟꯖꯜꯂꯛꯀꯅꯨ, ꯏꯖꯠ ꯃꯥꯡꯖꯒꯦꯗꯅꯤ꯫" ꯗꯣꯟꯗꯨ ꯀꯞꯉꯥꯡ ꯇꯧꯔꯛꯏ꯫ "ꯍꯦ ꯃꯤꯅꯥꯏ, ꯅꯪ, ꯅꯪ, ꯅꯪ!" ꯍꯥꯏꯔꯒ ꯖꯦꯀꯣꯕꯀꯤ ꯃꯁꯝꯗꯨ ꯂꯥꯝꯃꯒ ꯐꯣꯏꯗꯠꯂꯤ꯫ ꯖꯦꯀꯣꯕꯅ, "ꯍꯣꯏ ꯏꯃꯥ ꯁꯤꯔꯦ! ꯀꯔꯤ ꯅꯨꯄꯤꯅꯣ ꯁꯤꯕꯣ? ꯊꯥꯗꯣꯛꯑꯣ, ꯀꯣꯛ ꯆꯤꯛꯑꯦ ꯃꯤ ꯅꯪꯕꯣ!" ꯗꯣꯟꯅ, "ꯅꯪ, ꯅꯪ, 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 ꯑꯩ ꯅꯪꯉꯣꯟꯗ ꯁꯨꯡꯂꯩ ꯂꯩꯔꯣꯏ!" ꯍꯥꯏꯔꯒ ꯀꯞꯄꯤ꯫ ꯖꯦꯀꯣꯕꯅ, "ꯑꯩꯗꯤ ꯅꯪ ꯅꯝꯗꯅ ꯂꯧꯗꯣꯔꯤ꯫ ꯀꯞꯀꯅꯨꯕ, ꯑꯩ ꯅꯪ ꯌꯥꯝ ꯅꯨꯡꯁꯤꯌꯦꯕ꯫ ꯈꯔꯁꯨ ꯔꯣꯃꯥꯟꯇꯤꯛ ꯑꯣꯏꯌꯨ, ꯀꯩꯗꯧꯔꯒꯦ ꯗꯥꯔꯂꯤꯡ?" ꯗꯣꯟꯅ, "ꯅꯣꯏ ꯅꯄꯥꯒꯤ ꯗꯥꯔꯂꯤꯡꯂꯣ, ꯃꯤꯅꯥꯏ?" ꯖꯦꯀꯣꯕꯅ, "ꯊꯤꯟꯕꯤꯔꯒꯦꯁꯦ, ꯀꯞꯂꯅꯨ, ꯀꯞꯂꯅꯨ꯫ ꯅꯨꯡꯁꯤꯗꯅ ꯅꯇꯧ ꯌꯦꯡꯕꯅꯦꯕ꯫ ꯑꯍꯜ ꯃꯁꯦꯜ ꯂꯣꯏꯅ ꯌꯥꯅꯔꯁꯤꯕꯨ ꯌꯥꯝ ꯆꯣꯞꯄꯗꯧꯅ ꯀꯩꯗꯧꯕꯩ ꯑꯃꯨꯛ ꯆꯦꯟꯖꯔꯨꯅꯤꯒꯦ, ꯅꯠꯇ꯭ꯔꯣ?" ꯗꯣꯟ ꯍꯟꯗꯛꯇꯤ ꯀꯔꯤꯝꯇ ꯈꯨꯝꯗꯦ꯫ ꯃꯃꯥꯏꯗꯨ ꯑꯁꯣꯝꯗ ꯂꯩꯊꯣꯛꯂꯒ ꯑꯁꯥꯎꯕꯅ ꯃꯁꯥꯗꯨ ꯍꯦꯟꯃꯟꯈꯤꯕꯒꯤ ꯃꯈꯨꯠ ꯑꯅꯤꯗꯨ ꯁꯨꯔꯨ ꯁꯨꯔꯨ ꯅꯩꯔꯒ ꯁꯥꯟꯅꯩ꯫ ꯃꯇꯧꯗꯨ ꯎꯕꯗ ꯖꯦꯀꯣꯕ ꯅꯣꯛꯃꯤ ꯅꯣꯛꯃꯤ ꯒꯥꯔꯤꯗꯨ ꯃꯃꯥꯏ ꯂꯩꯔꯒ ꯑꯃꯨꯛ ꯊꯧꯕ ꯍꯧꯔꯛꯂꯦ꯫ ꯍꯟꯗꯛꯇꯤ ꯋꯥꯔꯤ ꯑꯃꯠꯇ ꯁꯥꯟꯅꯗ꯭ꯔꯦ꯫ ꯖꯦꯀꯣꯕꯅ, "ꯁꯥꯒꯠꯆꯔꯨꯕ ꯑꯁꯥꯒ ꯄꯨꯔꯥ ꯇꯥꯏꯑꯣꯟꯅꯔꯦ꯫ ꯑꯩꯒꯤ ꯗꯥꯎꯁꯤꯗꯤꯕ꯫ ꯅꯨꯡꯁꯤꯕꯤ, ꯁꯥꯎꯔꯅꯨꯁꯦ꯫ ꯑꯗꯨꯏ ꯁꯔꯨꯛ ꯋꯥꯔꯣꯏꯄꯣꯠ ꯅꯨꯃꯤꯠꯇꯨ ꯆꯥꯅꯕ ꯀꯩꯀꯩ ꯄꯤꯔꯛꯎꯒꯦ?" ꯇꯣꯟꯅ, "ꯅꯪꯒꯤ ꯅꯁꯥꯗꯣ ꯃꯀꯛ ꯃꯀꯛ ꯀꯛꯊꯠꯂꯒ ꯄꯤꯔꯛꯑꯣ꯫" ꯖꯦꯀꯣꯕꯅ, "ꯍꯩꯠ, ꯍꯤꯡꯆꯥꯕꯤ, ꯇꯧꯍꯩꯗꯦꯅꯦ ꯅꯪꯕꯣ꯫ ꯖꯨꯠ ꯆꯥꯗꯕ ꯋꯥ ꯉꯥꯛꯇ꯫" ꯇꯣꯟꯅ, "ꯌꯥꯔꯦ, ꯈꯥꯝꯃꯣ, ꯁꯤꯗꯩ ꯆꯠꯆꯈ꯭ꯔꯒꯦ꯫" ꯖꯦꯀꯣꯕꯅ, "ꯌꯥꯔꯣꯏ, ꯅꯌꯨꯝꯕꯣꯛ ꯊꯤꯟꯗꯣꯏꯅꯤ꯫ ꯑꯗꯣ ꯔꯤꯡꯗꯣ ꯑꯩꯗꯤ ꯒꯣꯜ ꯇꯧꯔꯣꯏꯀꯣ꯫ ꯑꯩꯒꯤꯕꯨꯗꯤ ꯒꯣꯜ ꯇꯧꯔꯛꯑꯣ, ꯀꯩꯁꯨ ꯀꯥꯏꯗꯦ꯫ ꯑꯩꯈꯣꯏ ꯆꯦ ꯆꯧꯕꯤꯗ ꯄ꯭ꯂꯦꯇꯤꯅꯝ ꯋꯤꯠ ꯗꯥꯏꯃꯟ ꯔꯤꯡꯗꯣ ꯍꯥꯏꯈ꯭ꯔꯕꯅꯦ꯫" ꯇꯣꯟꯅ, "ꯌꯥꯝ ꯋꯥꯔꯦ, ꯇꯥꯅꯤꯡꯗ꯭ꯔꯦ꯫ ꯄ꯭ꯂꯦꯇꯤꯅꯝ ꯗꯥꯏꯃꯟꯅ ꯅꯪ ꯅꯨꯡꯁꯤꯔꯛꯇꯧ ꯅꯠꯇꯦ꯫" ꯖꯦꯀꯣꯕꯅ, "ꯅꯪꯅ ꯅꯨꯡꯁꯤꯒꯦꯔꯥ ꯅꯨꯡꯁꯤꯔꯣꯏꯔꯥ, ꯑꯩꯗꯤ ꯑꯩꯅ ꯅꯨꯡꯁꯤꯖꯕꯩ ꯄꯤꯗꯣꯏꯕ꯫" ꯇꯣꯟꯅ, "ꯑꯔꯪ ꯑꯔꯥꯛꯇ ꯃꯤꯠ ꯊꯛꯀꯗꯕ ꯇꯣꯟ ꯅꯠꯇꯦ꯫" ꯖꯦꯀꯣꯕꯅ, "ꯍꯣ, ꯈꯪꯖꯩꯌꯦ, ꯑꯩꯁꯨ ꯑꯔꯪ ꯑꯔꯥꯛꯇ ꯅꯪꯅ ꯑꯩꯕꯨ ꯅꯨꯡꯁꯤꯕꯤꯔꯛꯅꯕ ꯕ꯭ꯂꯦꯛꯃꯦꯜ ꯇꯧꯕ ꯅꯠꯆꯗꯕꯗꯨ꯫" ꯇꯣꯟ ꯃꯈꯥ ꯇꯥꯔꯨꯗ꯭ꯔꯦ, ꯃꯔꯝꯗꯤ ꯅꯨꯄꯤꯗꯧꯅ ꯑꯗꯨꯝ ꯈꯨꯝꯃꯛꯀꯅꯤ꯫ ꯄꯥꯎꯈꯨꯝꯁꯨ ꯋꯥꯠꯂꯣꯏ ꯈꯪꯉꯤ꯫ ꯉꯥꯏꯍꯥꯛꯀꯤ ꯃꯇꯨꯡ ꯃꯌꯨꯝ ꯌꯧꯔꯦ꯫ ꯍꯣꯏ ꯃꯥꯏ ꯍꯥꯏꯔꯝꯗꯅ ꯒꯥꯔꯤꯗꯒꯤ ꯐꯠ ꯀꯨꯝꯊꯔꯒ ꯄ꯭ꯔꯞ ꯄ꯭ꯔꯞ ꯆꯪꯈ꯭ꯔꯦ꯫ ꯖꯦꯀꯣꯕꯅ, "ꯇꯧꯔꯤꯁꯤ ꯌꯦꯡꯉꯨꯅꯦ, ꯅꯨꯡꯁꯤꯕꯗꯤ ꯂꯣꯏꯔꯦ꯫ ꯑꯩꯒꯤ ꯅꯨꯡꯁꯤꯕꯤ ꯁꯧꯔꯥ ꯍꯥꯏꯁꯤꯅꯤ꯫" ꯑꯗꯨ ꯍꯥꯏꯔꯒ ꯖꯦꯀꯣꯕꯁꯨ ꯅꯣꯛꯃꯤ ꯅꯣꯛꯃꯤ ꯒꯥꯔꯤꯗꯨ ꯑꯃꯨꯛ ꯊꯧꯗꯨꯅ ꯃꯌꯨꯝꯂꯣꯝꯗ ꯍꯟꯈ꯭ꯔꯦ꯫ ꯇꯣꯟꯅ ꯃꯌꯨꯝꯗ ꯆꯪꯂꯛꯄꯗ ꯃꯆꯦ ꯊꯤꯜꯂꯛꯄꯒꯤ ꯃꯤ ꯃꯌꯥꯝꯁꯨ ꯂꯩꯔꯝꯃꯤ꯫ ꯇꯣꯟ ꯏꯀꯥꯏꯔꯞ ꯇꯧꯔꯒ ꯄ꯭ꯔꯞ ꯄ꯭ꯔꯞ ꯏꯃꯨꯡꯗ ꯆꯪꯉꯛꯏ꯫ ꯃꯃꯥꯅꯁꯨ ꯆꯩꯔꯗ꯭ꯔꯥ ꯄꯥꯈꯠꯆꯩ꯫ ꯃꯆꯦ ꯂꯩꯔꯝꯕꯗꯨ ꯎꯕꯗ ꯇꯣꯟꯅ, "ꯆꯦ!" ꯑꯕꯦꯝꯅ, "ꯀꯥꯏꯗ ꯆꯠꯂꯨꯏꯅꯣ ꯅꯨꯡꯗꯥꯡꯋꯥꯏꯔꯝꯁꯤꯗ?" ꯇꯣꯟꯅ, "ꯑꯃꯗꯣ ꯎꯅꯔꯨꯕꯅꯤ꯫ ꯆꯒꯠ ꯆꯒꯠ ꯃꯦꯁꯦꯖ ꯊꯥꯔꯛꯄ, ꯀꯣꯜ ꯇꯧꯔꯛꯄꯒꯤ ꯆꯩꯔꯨꯕꯅꯤ꯫" ꯑꯕꯦꯝꯅ, "ꯑꯁꯤꯕꯨ ꯋꯥꯅꯦꯅ ꯅꯪꯁꯤꯗꯤꯕ꯫" ꯇꯣꯟꯅ, "ꯆꯦ, ꯏꯇꯩ ꯃꯆꯤꯟ ꯃꯅꯥꯎ ꯅꯨꯄꯥ ꯉꯥꯛꯇ ꯑꯍꯨꯝꯅꯤ ꯍꯥꯏꯗꯥꯏ? ꯅꯨꯄꯤ ꯂꯣꯏ ꯊꯤꯔꯦꯌꯦ꯫ ꯆꯨꯝꯕ꯭ꯔꯣ?" ꯑꯕꯦꯝꯅ, "ꯆꯨꯝꯃꯤ꯫ ꯍꯟꯗꯛ ꯍꯣꯡꯈꯤꯕ ꯏꯇꯩ ꯌꯥꯏꯃꯗꯨꯁꯨ ꯅꯦꯚꯤ ꯑꯣꯏꯔ ꯃꯥꯜꯂꯦ꯫ ꯅꯨꯄꯤꯗꯨꯁꯨ ꯅꯦꯚꯤꯅꯤ ꯍꯥꯏ꯫ ꯑꯁ, ꯏꯆꯦ ꯑꯣꯏꯗꯣꯔꯤꯕ ꯃꯧ ꯑꯅꯤꯃꯛ ꯊꯕꯛ ꯂꯣꯏ ꯇꯧꯏ꯫ ꯑꯩꯗꯅꯤ ꯍꯥꯏꯕ, ꯏꯀꯥꯏꯕꯅ ꯂꯣꯏꯔꯦ꯫ ꯏꯋꯥꯁꯨ ꯊꯕꯛ ꯇꯧꯗ ꯄꯦꯜꯂꯦꯗꯀꯣ꯫" ꯇꯣꯟꯅ, "ꯌꯥꯝ ꯈꯠꯂꯣ, ꯃꯁꯛꯁꯤꯒ ꯈꯠꯈꯩ ꯈꯠꯂꯨꯔꯒ ꯀꯣꯟꯅ ꯒ꯭ꯌꯥꯟ ꯇꯥꯔꯛꯏꯔꯣ? ꯊꯤꯕꯣꯡ ꯆꯥꯅꯤꯡꯉꯥꯏꯗꯤ ꯋꯥꯠꯂꯔꯣꯏꯗꯕ ꯅꯠꯇ꯭ꯔꯣ? ꯌꯥꯔꯦ ꯀꯩꯅꯣ꯫" ꯆꯟꯅ, "ꯑꯗꯨꯅ ꯍꯦꯛ ꯐꯩ꯫" ꯑꯕꯦꯝꯅ, "ꯂꯨꯍꯣꯡꯂꯁꯨ ꯂꯥꯏꯔꯤꯛ ꯃꯈꯥ ꯇꯝꯊꯈꯣ ꯍꯥꯏ ꯏꯅꯦꯝꯕꯣꯛꯅ, ꯑꯗꯒꯤ ꯊꯕꯛꯁꯨ ꯇꯧꯍꯟꯅꯤ ꯍꯥꯏ ꯗꯗꯥꯁꯨ ꯑꯩꯁꯨ꯫" ꯇꯣꯟꯅ, "ꯑꯗꯨꯗꯤ ꯒꯨꯇꯔꯅꯤꯅꯦ꯫ ꯑꯩꯗꯤ ꯁꯤꯗꯒꯤ ꯄꯨꯂꯤꯁ ꯑꯣꯏꯈꯥꯏꯔ ꯆꯠꯇꯣꯏꯅꯤ꯫ ꯑꯥꯗ ꯅꯩꯔꯨꯗꯣꯏꯅꯤ ꯍꯣꯃꯣꯗꯣ꯫" ꯑꯕꯦꯝꯅ, "ꯇꯥꯅꯤꯡꯗꯦꯍꯦ, ꯀꯔꯤꯅꯣ ꯍꯣꯃꯣ, ꯍꯣꯃꯣ, ꯍꯣꯃꯣ? ꯅꯄꯨꯔꯣꯏꯕ ꯑꯣꯏꯗꯣꯔꯕ ꯅꯨꯄꯥꯗꯨꯗ ꯑꯗꯨꯃꯥꯏꯅ ꯍꯥꯏꯔꯒ ꯀꯅꯥꯅ ꯎꯁꯤꯠꯄꯤꯗꯣꯏꯅꯣ? ꯍꯧꯖꯤꯛꯇꯤ ꯅꯨꯄꯤ ꯑꯃꯒꯤ ꯂꯣꯟꯆꯠ ꯆꯠꯄ ꯇꯝꯃꯣ꯫" ꯆꯟꯅ ꯃꯔꯛ ꯊꯠꯂꯒ, "ꯅꯨꯄꯥ ꯑꯣꯏꯖꯔꯝꯂꯗꯤ ꯏꯆꯤꯟ ꯏꯅꯥꯎꯁꯦ ꯑꯃꯠꯇ ꯀꯥꯏꯅꯔꯣꯏꯀꯣ꯫ ꯅꯨꯄꯤꯒꯤ ꯃꯄꯣꯛꯇ ꯄꯣꯛꯂꯨꯕꯅꯤꯅ ꯂꯣꯏꯅ ꯀꯥꯏꯅꯔꯅꯤꯀꯣ ꯆꯦ?" ꯍꯥꯏꯔꯒ ꯃꯄꯤ ꯇꯞ ꯇꯞ ꯇꯥꯔꯛꯏ꯫ ꯑꯕꯦꯝꯅ, "ꯆꯟ, ꯑꯗꯨꯃꯥꯏꯅ ꯍꯥꯏꯅꯨꯕ꯫ ꯅꯣꯏꯅ ꯑꯗꯨꯃꯥꯏꯅ ꯍꯥꯏꯔꯗꯤ ꯆꯦꯆꯦ ꯀꯃꯥꯏꯅ ꯆꯠꯄ ꯉꯝꯗꯣꯏꯅꯣ?" ꯇꯣꯟꯅ ꯆꯟꯕꯨ ꯃꯊꯥꯅꯨꯡꯗ ꯀꯣꯟꯁꯤꯟꯕꯤ꯫ "ꯆꯦꯇꯣꯟꯗꯤ ꯆꯠꯈꯤꯔꯣꯏꯌꯦ, ꯋꯥꯠꯂꯤꯌꯦ꯫ ꯆꯍꯤ 5 ꯍꯦꯟꯅ ꯂꯩꯈꯤꯅꯤꯌꯦ꯫ ꯀꯔꯤꯒꯤ ꯄꯨꯛꯅꯤꯡ ꯁꯣꯟꯊꯔꯤꯅꯣ? ꯅꯪꯁꯨ ꯅꯔꯁ ꯑꯣꯏꯍꯟꯈꯤꯅꯤꯌꯦ ꯆꯦꯇꯣꯟꯅ꯫" ꯃꯆꯤꯟ ꯃꯅꯥꯎ ꯑꯍꯨꯝꯗꯨ ꯀꯣꯜꯂꯒ ꯀꯞꯃꯤꯟꯅꯔꯤꯉꯩꯗ ꯑꯕꯦꯝꯒꯤ ꯃꯅꯦꯝ ꯑꯣꯏꯗꯣꯔꯤꯕꯤ ꯁꯤꯂꯥꯗꯨ ꯃꯦꯝꯆꯥꯒ ꯆꯪꯃꯤꯟꯅꯔꯛꯏ꯫ ꯃꯦꯝꯆꯥꯅ, "ꯍꯩꯃꯥ, ꯇꯧꯔꯤꯁꯤ ꯌꯦꯡꯉꯨꯅꯦ, ꯀꯞꯃꯤꯟꯅꯔꯒ ꯂꯩꯔꯦ꯫ ꯏꯕꯦꯝꯃ, ꯃꯃꯥ ꯆꯠꯂꯒꯦ ꯍꯥꯏꯌꯦ꯫" ꯁꯤꯂꯥꯅ, "ꯅꯨꯡꯁꯤꯈ꯭ꯔꯦꯗ꯫ ꯏꯕꯦꯝꯃ, ꯀꯞꯀꯅꯨ꯫ ꯅꯨꯄꯤꯒꯤ ꯃꯄꯣꯛꯇꯤ ꯁꯤ ꯉꯥꯛꯇꯅꯤ꯫ ꯃꯃꯥꯍꯣꯏꯒꯤꯁꯨ ꯅꯨꯄꯤ ꯃꯔꯤꯅꯤ, ꯂꯣꯏꯅ ꯀꯥꯏꯅꯩꯁꯤꯅꯤ꯫ ꯁꯦ ꯁꯦ, ꯃꯃꯥꯅ ꯏꯃꯧꯒꯤ ꯀꯩ ꯀꯩꯅꯣ ꯆꯥꯅꯕ ꯄꯩꯁꯥ ꯄꯤꯔꯝꯒꯦ꯫" ꯑꯕꯦꯝꯅ, "ꯏꯃꯥ, ꯌꯥꯔꯅꯤꯌꯦ, ꯗꯗꯥꯅꯁꯨ ꯕꯕꯥꯅꯁꯨ ꯄꯤꯔꯛꯑꯦ꯫" ꯁꯤꯂꯥꯅ, "ꯃꯈꯣꯏꯅ ꯄꯤꯕꯗꯨꯅ ꯄꯤꯕꯅꯤ, ꯏꯃꯥꯅꯁꯨ ꯄꯤꯅꯤ꯫ ꯅꯆꯤꯟ ꯅꯅꯥꯎ ꯀꯩ ꯀꯩꯅꯣ ꯆꯥꯃꯤꯟꯅꯧꯁꯦ꯫ ꯅꯨꯡꯁꯤꯈ꯭ꯔꯦꯗ, ꯃꯁꯛꯁꯨ ꯂꯣꯏꯅ ꯐꯖꯩ꯫ ꯑꯩꯗꯤ ꯏꯃꯧꯗꯔꯥꯕꯨ ꯅꯅꯥꯎꯄꯤ ꯑꯅꯤꯁꯤꯁꯨ ꯋꯥꯠꯇꯦꯅꯦꯁꯦ꯫ ꯁꯦ ꯁꯦ, ꯂꯧꯁꯤꯜꯂꯣ, ꯏꯃꯥꯅ ꯅꯪꯕꯨ ꯏꯆꯥ ꯅꯤꯉꯣꯜꯅꯤ ꯈꯜꯂꯒ ꯅꯨꯡꯁꯤꯕꯒꯤ ꯄꯤꯕꯅꯤ꯫ ꯆꯦꯜꯂꯨꯕꯒꯤ ꯃꯃꯜꯅꯤ ꯈꯟꯒꯅꯨ꯫" ꯑꯕꯦꯝ ꯃꯄꯤꯗꯨ ꯇꯩꯊꯣꯛꯂꯒ ꯄꯩꯁꯥꯗꯨ ꯂꯧꯁꯤꯜꯂꯤ꯫ ꯁꯤꯂꯥꯅ, "ꯐꯔꯦ, ꯑꯗꯨꯗꯤ ꯅꯨꯃꯤꯠ ꯊꯥ ꯑꯐꯕ ꯑꯃ ꯌꯦꯡꯂꯒ ꯀꯨꯊꯤ ꯌꯦꯡꯅꯕ ꯏꯃꯥ ꯑꯃꯨꯛ ꯂꯥꯛꯀꯦ꯫ ꯉꯁꯤꯒꯤꯗꯤ ꯆꯠꯂꯨꯈꯤꯒꯦꯀꯣ꯫ ꯅꯈꯣꯛꯐꯥꯎ ꯆꯤꯛꯇꯅ ꯂꯩꯔꯝꯃꯨꯀꯣ꯫" ꯑꯕꯦꯝꯅ, "ꯍꯣꯏ, ꯏꯃꯥ꯫" ꯁꯤꯂꯥ ꯍꯣꯏꯁꯨ ꯍꯟꯈ꯭ꯔꯦ꯫ ꯏꯃꯨꯡ ꯃꯅꯨꯡ ꯆꯥꯏꯔꯤꯕꯗꯨ ꯇꯣꯟ ꯉꯁꯤꯗꯤ ꯀꯩ ꯅꯨꯃꯤꯠꯅꯣ ꯈꯪꯗꯦ, ꯁꯠ ꯁꯠ ꯁꯤꯠ ꯅꯥꯟꯅ ꯂꯣꯏꯁꯤꯜꯂꯒ ꯔꯦꯄꯔ ꯑꯃ ꯍꯣꯡꯗꯣꯛꯂꯒ ꯆꯥꯛꯈꯨꯝꯗ ꯆꯥꯛ ꯊꯣꯡꯕ ꯆꯪꯈ꯭ꯔꯦ꯫ ꯆꯟꯅ ꯆꯥꯛꯈꯨꯝꯗ ꯆꯪꯂꯛꯄꯗ, "ꯑꯌꯥ, ꯆꯦꯇꯣꯟ, ꯀꯩ ꯏꯟꯁꯥꯡ ꯊꯣꯡꯗꯣꯏꯅꯣ?" ꯇꯣꯟꯅ, "ꯉꯥ ꯑꯇꯥꯎꯕꯗꯣ ꯈꯥꯃꯦꯟ ꯑꯁꯤꯟꯕꯒ ꯊꯣꯡꯒꯦ꯫" ꯆꯟꯅ, "ꯋꯥꯎ, ꯑꯗꯨꯗꯤ ꯍꯥꯎꯍꯜꯂꯨꯀꯣ, ꯆꯥꯊꯔꯒꯦ꯫" ꯇꯣꯟꯅ, "ꯏꯁ, ꯍꯥꯎꯍꯜꯂꯨ ꯀꯥꯏꯅ ꯑꯩꯕꯨ ꯌꯥꯝ ꯍꯩꯇꯕꯗꯧꯅ꯫" ꯆꯥꯛꯈꯨꯝꯗ ꯃꯆꯤꯟ ꯃꯅꯥꯎ ꯋꯥꯔꯤ ꯁꯥꯟꯅꯔꯤꯉꯩꯗ ꯑꯕꯦꯝꯗꯨ ꯐꯣꯟ ꯋꯥꯔꯤ ꯁꯥꯟꯅ ꯁꯥꯟꯅꯔꯒ ꯅꯣꯛꯂꯒ ꯆꯪꯂꯛꯏ꯫ ꯑꯕꯦꯝꯅ, "ꯁꯦ ꯁꯦ, ꯄꯥꯏꯍꯜꯂꯛꯑꯒꯦ꯫ ꯇꯣꯟ, ꯁꯦ꯫" ꯇꯣꯟꯅ, "ꯀꯅꯥꯅꯣ?" ꯑꯕꯦꯝꯅ, "ꯍꯪꯗ꯭ꯔꯁꯨ ꯀꯣꯛ ꯄꯥꯏꯔꯣ꯫" ꯇꯣꯟ ꯐꯣꯟꯗꯨ ꯃꯆꯦꯗꯒꯤ ꯂꯧꯔꯒ ꯍꯟꯅ ꯌꯦꯡꯗꯅ, "ꯍꯜꯂꯣ?" ꯀꯣꯜ ꯇꯧꯔꯛꯏꯕ ꯅꯨꯄꯥꯗꯨꯅ ꯇꯞꯂꯞꯅ, "ꯆꯥꯛ ꯊꯣꯡꯉꯤꯔꯣ?" ꯇꯣꯟꯅ, "ꯍꯩ, ꯃꯤꯠꯅꯥꯏ, ꯅꯪ ꯑꯩꯅ ꯉꯁꯥꯏ ꯀꯔꯤ ꯍꯥꯏ? ꯍꯥ? ꯐꯣꯟ ꯇꯧꯔꯛꯀꯅꯨ ꯍꯥꯏꯗ꯭ꯔꯥ?" ꯅꯨꯄꯥꯗꯨꯅ, "ꯏꯃꯥꯏ, ꯑꯣꯟꯊꯣꯛꯅ ꯏꯀꯥꯏꯔꯦꯗ꯫ ꯚꯥꯏ, ꯁꯣꯔꯤ, ꯍꯌꯦꯡꯈꯩ ꯇꯧꯔꯛꯂꯔꯣꯏꯒꯦ꯫" ꯇꯣꯟ ꯃꯈꯣꯜꯗꯨ ꯑꯣꯟꯅꯕꯗꯨꯗ ꯅꯝꯕꯔꯗꯨ ꯁꯠ ꯌꯦꯡꯉꯤ꯫ "ꯑꯌꯥ, ꯚꯥꯏ, ꯑꯁ, ꯁꯣꯔꯤ, ꯁꯣꯔꯤ, ꯑꯩ ꯁꯣꯏꯈ꯭ꯔꯦ, ꯍꯣꯃꯣꯗꯣ ꯃꯥꯜꯂꯨꯔꯦ꯫" ꯔꯣꯖꯔꯅ, "ꯍꯣꯃꯣ ꯍꯥꯏꯅꯣ, ꯍꯦꯔꯣ ꯍꯥꯏꯌꯣ, ꯍꯧꯖꯤꯛꯇꯤ ꯍꯦꯔꯣ ꯑꯣꯏꯔꯕꯅꯦ꯫" ꯇꯣꯟꯅ, "ꯑꯁ, ꯚꯥꯏ, ꯑꯩꯕꯨ ꯃꯥꯒ ꯀꯃꯥꯏꯅ ꯂꯩꯃꯤꯟꯅꯗꯣꯏꯅꯣ? ꯌꯥꯝ ꯍꯩꯅꯔꯣꯏꯌꯦ꯫" ꯑꯕꯦꯝꯒ ꯆꯟꯒꯅ, "ꯍꯩꯃꯥ꯫" ꯑꯕꯦꯝꯅ, "ꯍꯩ, ꯉꯥꯎꯔꯕꯣ ꯅꯪꯕꯣ? ꯑꯗꯨꯕꯨ ꯋꯥꯅꯤꯅ ꯅꯃꯥꯟꯅꯕꯗꯨꯗ ꯍꯥꯏꯔꯤꯗꯨꯕꯣ?" ꯇꯣꯟꯅ, "ꯅꯊꯧꯔꯣ? ꯔꯣꯖꯔꯗꯤ ꯑꯩꯒꯤ ꯂꯣꯏꯅꯃꯛꯅꯦ, ꯆꯥꯛꯄ꯭ꯔꯣ?" ꯔꯣꯖꯔꯅ, "ꯑꯦ, ꯂꯣꯏꯅꯃꯛ?" ꯇꯣꯟꯅ, "ꯚꯥꯏ, ꯁꯤ ꯍꯥꯏꯕꯕꯨ ꯀꯌꯥꯝ ꯀꯥꯏꯒꯦꯕ? ꯑꯇꯣꯞꯄꯗ ꯍꯥꯏꯕꯁꯨ ꯅꯠꯇꯦ, ꯑꯩꯒꯤ ꯕꯦꯁ ꯐ꯭ꯔꯦꯟꯗ ꯍꯥꯏꯖꯕꯅꯤ꯫" ꯔꯣꯖꯔꯅ, "ꯀꯩꯝ ꯀꯥꯏꯗꯦꯗ, ꯑꯗꯣ ꯂꯩꯃꯤꯟꯅꯔꯗꯤ ꯍꯨꯏ ꯍꯧꯗꯣꯡ ꯐꯥꯎ ꯆꯥꯛ ꯄꯨꯈꯝ ꯑꯃꯠꯇꯗ ꯆꯥꯃꯤꯟꯅꯔꯤꯗꯨꯅꯤ꯫ ꯀꯔꯤꯝ ꯈꯜꯂꯨꯅꯨꯗ, ꯃꯥꯏꯅ ꯇꯞꯅ ꯇꯞꯅ ꯂꯩꯃꯤꯟꯅꯔꯒ ꯍꯩꯅꯔꯛꯀꯅꯤ꯫ ꯖꯦꯀꯣꯕ ꯌꯥꯝ ꯐꯕꯅꯤ ꯚꯥꯏ, ꯌꯥꯝ ꯆꯝꯕꯅꯤ꯫ ꯃꯥꯒꯤ ꯈꯔ ꯊꯦꯛꯄ ꯅꯧꯕꯗꯨꯗ ꯚꯥꯏꯅ ꯚꯥꯞ ꯂꯥꯟꯅ ꯈꯟꯕꯩꯅꯤ꯫" ꯇꯣꯟꯅ, "ꯑꯁ, ꯈꯪꯗꯦꯗ ꯚꯥꯏ, ꯃꯊꯥ ꯍꯧꯖꯤꯛꯇꯒꯤ ꯁꯥꯔꯦ꯫ ꯃꯣꯠ ꯌꯥꯝ ꯆꯥꯟꯅꯔꯣꯏꯗꯧꯔꯤ꯫" ꯔꯣꯖꯔꯅ, "ꯀꯩꯗꯧꯕꯩ ꯆꯥꯟꯅꯔꯣꯏꯗꯣꯏꯅꯣ? ꯃꯇꯝꯗꯣ ꯂꯥꯛꯂꯀꯥꯟꯗ ꯌꯦꯡꯉꯣ꯫ ꯃꯇꯝꯗꯨꯗ ꯑꯩꯒꯁꯦ ꯃꯌꯦꯛ ꯁꯦꯡꯅ ꯅꯨꯡꯁꯤꯔꯛꯈꯤꯅꯤ꯫ ꯚꯥꯏ ꯔꯣꯖꯔꯅ ꯍꯥꯏꯕꯗꯣ ꯆꯨꯝꯃꯦ ꯈꯜꯂꯛꯈꯤꯅꯤ꯫" ꯇꯣꯟꯅ, "ꯍꯣꯏ, ꯍꯣꯏ, ꯃꯇꯝꯗꯣ ꯂꯥꯛꯑꯒ ꯈꯜꯂꯒꯦ꯫ ꯍꯧꯖꯤꯛ ꯍꯧꯖꯤꯛꯀꯤꯗꯤ ꯂꯩꯄꯨꯡ ꯈꯥꯡꯗꯩ ꯍꯦꯟꯅ ꯈꯥꯔꯦ꯫" ꯔꯣꯖꯔꯅ, "ꯑꯁ, ꯅꯪꯁꯤꯗꯤ ꯍꯌꯦꯡ ꯁ꯭ꯀꯨꯜ ꯂꯥꯛꯇꯣꯏ ꯅꯠꯇ꯭ꯔꯣ?" ꯇꯣꯟꯅ, "ꯑꯃꯗꯣ ꯎꯅꯤ ꯈꯟꯕꯗ ꯕꯤꯠ ꯌꯥꯝ ꯂꯩꯇꯦ꯫ ꯃꯇꯝ ꯈꯔ ꯂꯥꯛꯂꯔꯣꯏꯁꯤꯔ ꯈꯟꯕꯅꯦ꯫ ꯍꯣꯏ, ꯂꯥꯛꯑꯒꯦ꯫" ꯔꯣꯖꯔꯅ, "ꯑꯁ, ꯑꯗꯨꯃꯥꯏꯅ ꯁꯨꯝ ꯈꯜ ꯂꯩꯔꯗꯤ ꯌꯥꯔꯔꯣꯏ ꯚꯥꯏ꯫ ꯈꯔꯁꯨ ꯐꯅ ꯅꯨꯡꯁꯤꯅ ꯂꯣꯏꯅꯧ ꯀꯩꯗꯧꯔꯒꯦ?" ꯇꯣꯟꯅ, "ꯍꯩꯅꯗꯦꯃꯤ ꯚꯥꯏ ꯅꯪꯕꯣ꯫ ꯃꯤ ꯑꯃꯅ ꯍꯩꯅꯗꯕ ꯀꯥꯏꯁꯦ ꯌꯥꯝ ꯊꯤꯅ ꯍꯩꯅꯗꯕ ꯖꯥꯠꯅꯤ꯫" ꯔꯣꯖꯔꯅ, "ꯅꯪꯁꯤꯗꯤ ꯄꯦꯜꯂꯦꯍꯦ꯫ ꯐꯔꯦ, ꯆꯥꯛ ꯊꯣꯡꯉꯦ ꯍꯥꯏꯗꯥꯏ, ꯊꯣꯡꯉꯣ꯫ ꯊꯝꯃꯒꯦꯀꯣ꯫ ꯈꯔ ꯈꯔ ꯍꯩꯅꯕ ꯍꯣꯠꯅꯔꯣ꯫" ꯇꯣꯟꯅ, "ꯍꯩꯕꯩ ꯋꯥꯗꯤ ꯍꯩꯗ ꯚꯥꯏ꯫ ꯅꯨꯄꯤꯒꯤ ꯊꯕꯛꯁꯦ ꯕꯤꯠ ꯂꯩꯇꯕꯩ ꯋꯥꯅꯤ꯫ ꯐꯔꯦ, ꯊꯝꯃꯒꯦꯀꯣ꯫" ꯔꯣꯖꯔꯅ, "ꯍꯣꯏ, ꯍꯣꯏ꯫" ꯑꯅꯤꯗꯨ ꯐꯣꯟ ꯊꯝꯅꯈ꯭ꯔꯦ꯫ ꯇꯣꯟ ꯆꯥꯛ ꯊꯣꯡꯕꯗꯨꯗ ꯑꯃꯨꯛ ꯄꯨꯛꯅꯤꯡ ꯆꯪꯅ ꯃꯥꯏ ꯑꯣꯟꯁꯤꯟꯈ꯭ꯔꯦ꯫ ꯉꯥꯏꯍꯥꯛ ꯂꯩꯔꯒ ꯆꯥꯛ ꯂꯣꯏꯔꯗꯨꯅ ꯃꯄꯥꯝꯆꯥ ꯄꯨꯟꯅ ꯆꯥꯛ ꯆꯥꯃꯤꯟꯅꯔꯤ꯫ ꯔꯟꯕꯤꯔꯅ, "ꯏꯕꯦꯝꯃ, ꯅꯅꯥꯎꯄꯤꯒꯤ ꯋꯥꯔꯣꯏꯄꯣꯠꯁꯤ ꯍꯥꯟꯅ ꯂꯣꯏꯈꯤꯁꯤ꯫ ꯑꯗꯨꯒ ꯏꯆꯥꯒꯤ ꯅꯨꯃꯤꯠ ꯊꯥ ꯑꯐꯕ ꯑꯃ ꯌꯦꯡꯂꯒ ꯂꯨꯍꯣꯡꯕꯗꯨ ꯍꯣꯡꯂꯁꯤ꯫ ꯑꯩꯁꯨ ꯗꯨꯀꯥꯟꯗ ꯌꯥꯎꯕ ꯃꯔꯨꯞꯇꯨ ꯍꯟꯗꯛꯇꯤ ꯑꯩ ꯂꯧꯒꯦ ꯍꯥꯏꯅꯔꯒꯦ꯫" ꯑꯕꯦꯝꯅ, "ꯍꯣꯏ ꯕꯕꯥ, ꯇꯣꯟꯒꯤ ꯋꯥꯔꯣꯏꯄꯣꯠꯇꯨ ꯍꯥꯟꯅ ꯂꯣꯏꯈꯤꯁꯤ꯫ ꯕꯕꯥ, ꯑꯑꯣꯟꯄꯣꯠꯇꯤ ꯃꯔꯨ ꯑꯣꯏꯕꯗꯪ ꯍꯥꯞꯄꯤꯌꯨ, ꯑꯇꯩ ꯑꯍꯦꯟꯕꯗꯤ ꯍꯥꯞꯀꯨꯝꯁꯤꯗ꯫" ꯇꯣꯟꯅ, "ꯅꯪꯅ ꯍꯥꯏꯔꯁꯨ ꯌꯥꯝ ꯍꯥꯞꯅꯤꯡꯉꯥꯏ ꯂꯩꯇꯦ꯫ ꯑꯩꯈꯣꯏ ꯂꯥꯛꯄꯇꯤ ꯅꯠꯇꯦ꯫ ꯎꯄꯨ ꯑꯃ, ꯀꯥꯡꯊꯣꯜ ꯑꯃ, ꯐꯅꯦꯛ ꯈꯔ, ꯑꯗꯨꯒ ꯆꯥꯛꯈꯨꯝꯒꯤ ꯆꯦꯡꯐꯨ, ꯉꯥꯔꯨꯕꯥꯛ, ꯁꯤꯒꯨꯝꯕ ꯗꯔꯀꯥꯔ ꯑꯣꯏꯕ ꯈꯔ ꯍꯥꯞꯄ ꯂꯣꯏꯔꯦ꯫ ꯏꯅꯥꯛ ꯈꯨꯜꯂꯦ ꯍꯥꯏꯗꯥꯏꯅꯦ? ꯂꯣꯏ ꯂꯩꯔꯝꯃꯅꯤ꯫" ꯃꯦꯝꯆꯥꯅ, ꯍꯥꯏꯔꯤꯕ ꯅꯪꯕꯨ ꯑꯗꯨꯃꯥꯏꯅ ꯍꯥꯞꯄ ꯌꯥꯒꯗ꯭ꯔꯣ?" ꯇꯣꯟꯅ, "ꯑꯩꯗꯤ ꯍꯣꯡꯈꯤꯔꯣꯏ꯫ ꯊꯕꯛ ꯇꯧꯔꯒ ꯏꯁꯥꯅ ꯂꯦꯞꯁꯤꯟꯖꯔꯒ ꯁꯨꯅꯕ ꯄꯨꯅꯤ꯫" ꯆꯟꯅ, "ꯏꯁ, ꯑꯎꯟꯄꯣꯠꯀꯁꯨ ꯌꯥꯝ ꯄꯨꯅꯤꯡꯉꯤ ꯃꯥꯜꯂꯦ꯫" ꯇꯣꯟꯅ, "ꯄꯨꯅꯤꯡꯂꯁꯨ ꯏꯃꯥ ꯕꯕꯥ ꯋꯥꯒꯗꯕꯗꯤ ꯇꯧꯔꯣꯏ꯫ ꯏꯁꯥꯅ ꯇꯥꯟꯖꯔꯒ ꯄꯨꯅꯤ ꯍꯥꯏꯁꯤꯅꯤ꯫ ꯑꯩꯅ ꯉꯝꯂꯣꯏꯗꯕ ꯑꯣꯏꯔꯗꯤ ꯀꯩꯝꯇ ꯍꯥꯞꯄꯤꯌꯨ ꯍꯥꯏꯔꯣꯏ꯫" ꯆꯟꯅ, "ꯆꯦ, ꯏꯇꯩꯗꯩ ꯄꯩꯁꯥ ꯂꯧꯁꯤ꯫ ꯑꯎꯟꯄꯣꯠꯇꯨ ꯅꯣꯞꯄꯗꯤ ꯃꯤꯅ ꯅꯣꯛꯅꯅꯤ꯫" ꯔꯟꯕꯤꯔꯅ, "ꯍꯩ ꯍꯩ, ꯅꯨꯄꯥ ꯃꯌꯨꯝꯗꯒꯤ ꯁꯤꯀꯤ ꯑꯝꯇ ꯂꯧꯕ ꯌꯥꯔꯣꯏ꯫ ꯏꯄꯥꯅ ꯉꯝꯅꯕ ꯍꯥꯞꯀꯅꯤ꯫ ꯃꯤꯅ ꯎꯁꯤꯠꯂꯣꯏꯗꯕ ꯊꯕꯛ ꯇꯧꯕ ꯍꯧꯅꯗꯦ꯫ ꯑꯩ ꯈꯪꯍꯟꯗꯅ ꯅꯥꯔꯣꯜꯗꯩ ꯄꯩꯁꯥꯒ ꯂꯧꯔꯝꯂꯗꯤ ꯏꯄꯥꯕꯨ ꯐꯠꯇꯦ ꯍꯥꯏꯅꯨꯀꯣ꯫" ꯑꯕꯦꯝꯅ, "ꯕꯥ, ꯂꯧꯔꯣꯏꯌꯦ꯫ ꯑꯩꯕꯨ ꯃꯃꯜ ꯂꯩꯇꯕꯤꯗꯧꯅ ꯀꯩꯗꯧꯕꯩ ꯂꯧꯗꯣꯏꯅꯣ?" ꯇꯣꯟꯅ, "ꯅꯣꯏ ꯂꯧꯗ꯭ꯔꯁꯨ ꯑꯩꯗꯤ ꯂꯥꯈ 30ꯗꯤ ꯂꯧꯔꯅꯤ꯫ ꯑꯗꯨꯗ ꯈꯪꯗꯦ, ꯂꯧꯗꯣꯔꯤꯕ ꯄꯩꯁꯥꯗꯣ ꯑꯎꯟꯄꯣꯠꯀꯤ ꯅꯠꯇꯦ, SI ꯑꯣꯏꯕ ꯄꯩꯁꯥꯅꯤ꯫" ꯃꯦꯝꯆꯥꯅ, "ꯌꯦꯡꯉꯨꯅꯦ ꯃꯁꯤꯕꯣ, ꯑꯁꯤꯕꯨ ꯋꯥꯅꯦꯅ ꯉꯥꯡꯉꯤꯁꯦ꯫" ꯇꯣꯟꯅ, "ꯂꯧꯗ꯭ꯔꯗꯤ ꯀꯩꯅꯣ? ꯑꯩꯅ SI ꯑꯣꯏꯔꯒ ꯅꯨꯡꯉꯥꯏꯗꯣꯏꯁꯦ ꯃꯈꯣꯏ ꯅꯠꯇ꯭ꯔꯣ? ꯏꯃꯥ ꯏꯄꯥꯅ ꯋꯥꯅ ꯏꯍꯩ ꯇꯝꯍꯜꯂꯒ ꯊꯕꯛꯀꯤ ꯁꯦꯜꯁꯨ ꯄꯤꯔꯒ ꯃꯈꯣꯏꯅ ꯍꯦꯛꯇ ꯅꯨꯡꯉꯥꯏ ꯌꯥꯕ꯭ꯔꯣ? ꯑꯗꯨ ꯑꯣꯏꯇꯥꯔꯗꯤ ꯅꯣꯏꯅ ꯄꯨꯊꯣꯛꯀꯦ ꯍꯥꯏꯔꯒꯗꯤ ꯅꯌꯥ ꯅꯨꯄꯥꯗꯨ ꯑꯣꯏꯅ ꯌꯥꯑꯣꯡ ꯏꯟꯕ ꯇꯥꯕ꯫" ꯔꯟꯕꯤꯔꯅ, "ꯌꯥꯏꯃ, ꯑꯣꯟꯊꯣꯛꯄꯅꯤꯗꯀꯣ꯫ ꯃꯆꯥꯕꯨ ꯃꯤ ꯑꯣꯏꯅꯕ ꯁꯦꯝꯕ ꯍꯥꯏꯕꯁꯦ ꯃꯃꯥ ꯃꯄꯥ ꯑꯩꯈꯣꯏꯒꯤ ꯊꯧꯗꯥꯡꯅꯤ꯫ ꯅꯈꯣꯏꯅ ꯃꯤ ꯑꯣꯏꯈ꯭ꯔꯒ ꯍꯌꯦꯡ ꯅꯨꯡꯉꯥꯏꯅ ꯂꯩꯕꯗꯨꯅꯦ ꯑꯩꯈꯣꯏꯒꯁꯨ ꯅꯨꯡꯉꯥꯏꯕ ꯑꯣꯏꯗꯣꯔꯤꯕꯁꯦ꯫" ꯇꯣꯟꯅ, "ꯑꯗꯨ ꯑꯣꯏꯔꯒꯗꯤ ꯑꯩꯁꯨ 12 ꯂꯣꯏꯔꯒ ꯍꯣꯡꯉꯁꯤ꯫ ꯊꯕꯛꯇꯣ ꯅꯨꯄꯥ ꯃꯌꯨꯝꯗ ꯇꯧꯔꯨꯔꯒꯦ꯫ ꯑꯗꯨꯏꯗꯤ ꯁꯦꯜꯁꯨ ꯃꯣꯏꯅ ꯃꯥꯏꯅ ꯄꯨꯊꯣꯛꯆꯔꯅꯤ꯫ ꯌꯥꯄꯣꯟꯇꯦ, ꯁꯤꯗꯩ ꯊꯕꯛ ꯇꯧꯔ ꯆꯠꯂꯒ ꯃꯈꯣꯏꯅ ꯅꯨꯡꯉꯥꯏꯅꯕꯅꯤ꯫" ꯃꯦꯝꯆꯥꯅ, "ꯅꯪ ꯁꯤꯗꯤꯕ ꯑꯅꯤꯡ ꯑꯅꯤꯡꯕ ꯍꯦꯛ ꯇꯧꯏꯗꯀꯣ꯫ 12ꯇꯨꯗ ꯃꯥ ꯋꯥꯡꯈꯣ꯫" ꯆꯟꯅ, "ꯃꯦꯔꯤꯠꯇ ꯈꯟꯕꯁꯨ ꯇꯝꯕ ꯉꯝꯗꯦ, ꯍꯥꯏꯒꯨꯝꯗꯅ 12ꯇ ꯑꯝꯇ ꯀꯟꯅ ꯍꯣꯠꯅꯧ꯫" ꯇꯣꯟꯅ, "ꯍꯥꯍꯥꯌꯣ, ꯁꯅꯥ ꯂꯩꯕꯥꯛꯅꯤ, ꯁꯅꯥ ꯂꯩꯕꯥꯛ꯫ ꯃꯦꯔꯤꯠꯇ ꯈꯟꯕ ꯀꯥꯏꯅ ꯃꯄꯣꯛ ꯇꯔꯦꯠꯇꯁꯨ ꯈꯜꯂꯨꯔꯅꯨ꯫ ꯒꯥꯟꯙꯤ ꯌꯥꯎꯗꯅ ꯊꯕꯛ ꯑꯝꯇ ꯇꯧꯕ ꯐꯪꯉꯣꯏ꯫" ꯔꯟꯕꯤꯔꯅ, "ꯍꯣꯏ, ꯍꯣꯏ, ꯃꯇꯝꯗꯨ ꯌꯧꯔꯒ ꯈꯟꯅꯔꯁꯤ꯫ ꯏꯆꯥꯅ ꯑꯗꯨꯛ ꯄꯥꯝꯖꯕꯗꯣ ꯏꯄꯥ ꯉꯝꯅꯕ ꯍꯣꯠꯅꯒꯦ꯫" ꯇꯣꯟꯅ, "ꯕꯕꯥꯅ ꯋꯥꯅ ꯍꯣꯠꯅꯔꯒ, ꯁꯗꯥꯅꯟꯗꯒꯤ ꯉꯥꯅꯨꯅ ꯑꯩꯅ ꯂꯣꯏꯔꯒ ꯃꯔꯨꯝꯅ ꯃꯤꯅ ꯆꯥꯈ꯭ꯔꯦꯗꯣ ꯇꯥꯔ ꯇꯣꯛꯀꯅꯤ꯫ ꯑꯩꯗꯤ ꯍꯣꯃꯣꯗꯨꯗꯒꯤ ꯁꯦꯜ ꯂꯧꯅꯤ, ꯋꯥ ꯂꯣꯏꯔꯦ꯫ ꯑꯩ ꯍꯧꯒꯠꯂꯦ, ꯐꯦꯡꯕꯗꯤ ꯅꯣꯏ ꯁꯔꯨꯛ꯫" ꯇꯣꯟ ꯉꯥꯡ ꯉꯥꯡꯗꯅ ꯍꯧꯒꯠꯈ꯭ꯔꯦ꯫ ꯃꯦꯝꯆꯥꯅ, "ꯃꯁꯤꯕꯨ ꯍꯌꯦꯡ ꯃꯤꯒꯤ ꯃꯌꯨꯝꯗꯨ ꯌꯨꯍꯥꯔ ꯍꯥꯕ ꯇꯥꯔꯦꯃꯤ, ꯀꯃꯥꯏꯅ ꯇꯧꯅꯤ?" ꯔꯟꯕꯤꯔꯅ, "ꯊꯣꯏꯅ ꯈꯟꯖꯤꯜꯂꯨꯔꯅꯨ, ꯁꯤꯗ ꯂꯩꯔꯤ ꯐꯥꯎꯗꯤ ꯇꯞꯅ ꯇꯞꯅ ꯇꯥꯛꯄꯤꯁꯤ, ꯇꯝꯕꯤꯁꯤ, ꯐꯖꯅ ꯊꯦꯝꯂꯗꯤ ꯂꯣꯏꯅ ꯌꯥꯕꯅꯤꯗ꯫" ꯑꯕꯦꯝꯅ, "ꯆꯨꯝꯃꯦ ꯕꯕꯥ, ꯑꯩꯈꯣꯏ ꯇꯣꯟꯗꯤ ꯁꯥꯎꯔꯒ ꯀꯔꯦꯝ ꯀꯊꯥꯏꯅꯔꯒ ꯆꯩ ꯊꯥꯡꯂꯁꯨ ꯀꯩꯝꯇ ꯀꯤꯔꯣꯏ, ꯌꯥꯔꯣꯏ꯫ ꯇꯞꯅ ꯇꯞꯅ ꯊꯦꯝꯂꯗꯤ ꯌꯥꯕꯅꯤ꯫ ꯑꯩꯅ ꯂꯩꯔꯤ ꯐꯥꯎꯗꯤ ꯈꯔꯗꯤ ꯇꯥꯛꯄꯤꯔꯝꯒꯦ꯫" ꯔꯟꯕꯤꯔꯅ, "ꯍꯣꯏ, ꯍꯣꯏ, ꯏꯆꯥꯅ ꯅꯨꯄꯤ ꯑꯃ ꯑꯣꯏꯕꯒꯤ ꯋꯥꯉꯥꯡ ꯁꯉꯥꯡꯗ ꯑꯣꯏꯔꯁꯨ ꯈꯔ ꯍꯥꯏꯕꯤꯌꯨ, ꯃꯥꯏꯅ ꯌꯥꯖꯅꯤꯗ꯫" ꯅꯨꯃꯤꯠꯇꯨ ꯍꯧꯈ꯭ꯔꯦ꯫ ꯅꯣꯡꯉꯥꯜꯂꯒ ꯃꯥꯒꯤ ꯃꯥꯒꯤ ꯃꯊꯧ ꯂꯣꯏꯁꯤꯟꯅꯔꯒ ꯁ꯭ꯀꯨꯜ ꯀꯣꯂꯦꯖ ꯆꯠꯅꯈ꯭ꯔꯦ꯫ ꯇꯣꯟꯗꯤ ꯕꯁꯇꯒꯤ ꯍꯦꯛ ꯀꯨꯝꯊꯔꯛꯄꯒ ꯔꯣꯖꯔꯒ ꯖꯦꯀꯣꯕꯀꯅ ꯉꯥꯏꯔꯒ ꯂꯩꯔꯝꯕꯗꯨ ꯎꯕꯗ ꯅꯣꯛꯁꯤ ꯀꯗꯥꯏ, ꯁꯥꯎꯁꯤ ꯀꯗꯥꯏ, ꯃꯃꯥꯏꯗꯨ ꯄꯩꯊꯣꯛꯂꯒ ꯆꯪꯉꯛꯏ꯫ ꯖꯦꯀꯣꯕꯅ, "ꯉꯁꯤꯗꯤ ꯐꯨꯕꯤꯔꯛꯀꯅꯨꯀꯣ, ꯉꯔꯥꯡꯒꯤ ꯒ꯭ꯔꯤꯟ ꯀꯥꯏꯁꯤ ꯌꯦꯡꯉꯨ꯫" ꯔꯣꯖꯔꯅ, "ꯑꯩꯗꯤ ꯈꯪꯕꯨ ꯈꯪꯗꯦꯅꯦ, ꯎꯅꯁꯦꯅ ꯀꯧꯊꯣꯛꯂꯒ ꯅꯪꯒꯤ ꯅꯣꯏ ꯍꯁꯕꯦꯟꯁꯤ ꯃꯨꯁꯂꯥ ꯇꯥꯈꯩ ꯇꯣꯠꯄꯤꯔꯕꯣꯏꯔꯦ꯫" ꯇꯣꯟꯅ, "ꯃꯤ ꯎꯁꯤꯠꯇ꯭ꯔꯗꯤ ꯎꯁꯤꯠꯇꯕꯩ ꯊꯕꯛ ꯇꯧꯕ ꯇꯥꯕ꯫" ꯖꯦꯀꯣꯕꯅ, "ꯏꯁ, ꯀꯌꯥꯗ ꯐꯠꯇ꯭ꯔꯤꯕ ꯃꯕꯨꯛꯅꯣ! ꯅꯪꯅꯦ, ꯇꯤꯟ ꯉꯥꯛꯇ ꯉꯥꯏꯔꯝꯂꯅꯤ꯫ ꯇꯤꯟ ꯍꯤꯗꯥꯛ ꯑꯝꯇ ꯀꯥꯞꯊꯣꯛꯁꯤ꯫" ꯇꯣꯟꯅ, "ꯅꯪ ꯍꯥꯟꯅ ꯊꯦꯛꯀꯣꯏ ꯅꯥꯀꯣꯏꯔꯤꯗꯣ ꯆꯨꯝꯊꯣꯛꯅꯕ ꯀꯥꯞꯊꯣꯛꯑꯣ꯫" ꯔꯣꯖꯔꯅ, "ꯌꯥꯔꯦꯍꯦ, ꯀꯔꯤ ꯃꯇꯩ ꯃꯅꯥꯎꯅꯣ? ꯁꯟ ꯐꯥꯎ ꯋꯥꯏꯅꯗ꯭ꯔꯀꯥꯟꯁꯤꯗ ꯏꯟꯗꯤꯌꯥ ꯄꯥꯀꯤꯁꯇꯥꯟ ꯃꯆꯥꯒ ꯆꯞ ꯃꯥꯟꯅꯩ꯫" ꯖꯦꯀꯣꯕꯅ, "ꯑꯗꯨꯁꯨ ꯑꯩꯅ ꯏꯟꯗꯤꯌꯥ, ꯑꯁꯤꯅ ꯄꯥꯀꯤꯁꯇꯥꯟ꯫ ꯍꯣ ꯄꯥꯀꯤꯁꯇꯥꯟ!" ꯍꯥꯏꯔꯒ ꯃꯈꯨꯠꯀꯗꯨ ꯈꯨꯕꯥꯛ ꯈꯨꯖꯤꯜꯂꯤ꯫ ꯇꯣꯟꯅ, "ꯌꯦꯡꯉꯨꯅꯦ, ꯑꯁꯤꯕꯨ ꯅꯨꯄꯥꯔ ꯅꯨꯄꯥ ꯅꯠꯇ, ꯅꯨꯄꯤꯔ ꯅꯨꯄꯤ ꯅꯠꯇ꯫ ꯁꯤꯕꯨ ꯑꯩꯅ ꯍꯥꯏꯖꯤꯟꯅꯕ꯭ꯔꯕ? ꯅꯨꯄꯥ ꯑꯣꯏꯔꯗꯤ ꯂꯦꯝꯇꯛꯅ ꯂꯩꯕ ꯀꯩꯗꯧꯒꯦꯕ? ꯁꯤꯗꯕꯨ ꯕꯦꯕꯥꯔ ꯇꯧꯑꯣꯅꯦ꯫ ꯀꯔꯤꯒꯤ ꯕꯦꯕꯥꯔ? ꯍꯣꯃꯣ ꯍꯥꯏꯁꯤꯅꯤ꯫" ꯖꯦꯀꯣꯕꯅ, "ꯐꯔꯦ, ꯋꯥꯒ ꯉꯥꯡꯖꯔꯔꯣꯏ꯫ ꯑꯩꯅ ꯉꯝꯗ꯭ꯔꯕ ꯌꯦꯡꯉꯨ꯫" ꯖꯦꯀꯣꯕꯇꯨ ꯁꯧꯔꯥꯡꯅꯅ ꯄ꯭ꯔꯞ ꯄ꯭ꯔꯞ ꯃꯥꯡ ꯊꯥꯔꯒ ꯆꯠꯈ꯭ꯔꯦ꯫ ꯇꯣꯟꯅ, "ꯅꯣꯛꯄꯨ ꯅꯣꯛꯆꯅꯤꯡꯉꯦ, ꯁꯛꯇꯥ ꯑꯁꯤꯒ꯫" ꯔꯣꯖꯔꯅ, "ꯀꯔꯤ ꯃꯇꯧꯕꯨ ꯀꯧꯕꯒꯦ? ꯍꯣ ꯅꯣꯡꯗꯝꯕ, ꯌꯦꯡꯍꯩꯗ꯭ꯔꯦ, ꯇꯥꯏꯕꯪꯄꯥꯟ ꯁꯦꯕꯥꯠꯅꯔꯦ꯫" ꯇꯣꯟꯅ, "ꯍ, ꯑꯗꯨꯅꯦ꯫" ꯔꯣꯖꯔꯅ, "ꯏꯁ, ꯑꯗꯨꯅꯦ ꯀꯥꯏꯅ꯫ ꯍꯩ, ꯅꯪꯁꯨꯅꯦ ꯍꯥꯏꯔꯤꯁꯦ꯫" ꯇꯣꯟꯅ, "ꯑꯦ, ꯑꯩ ꯀꯩꯗꯧꯔꯒꯦ?" ꯔꯣꯖꯔꯅ, "ꯃꯤ ꯑꯃꯅ ꯃꯁꯥꯒꯤ ꯑꯁꯣꯏꯕꯗꯤ ꯈꯪꯖꯗꯦ, ꯑꯇꯣꯞꯄꯒꯤ ꯑꯁꯣꯏꯕꯗꯅꯤ ꯈꯪꯂꯤꯕ ꯎꯔꯤꯕꯁꯦ꯫ ꯅꯪꯁꯨ ꯅꯨꯄꯤ ꯑꯣꯜꯂꯣ, ꯑꯁꯤꯁꯨ ꯑꯩ ꯊꯦꯝ ꯊꯦꯝꯗꯅ ꯅꯨꯄꯥ ꯑꯣꯜꯍꯜꯂꯒꯦ꯫" ꯇꯣꯟꯅ, "ꯑꯩꯒꯤꯗꯤ ꯑꯔꯥꯏꯕꯅꯦ, ꯑꯣꯟꯅꯤꯡꯕ ꯃꯇꯝꯗ ꯑꯣꯟꯕ ꯌꯥꯏ꯫ ꯑꯁꯤ ꯑꯝꯇ ꯅꯨꯄꯥ ꯑꯣꯜꯍꯜꯂꯣ ꯚꯥꯏ, ꯑꯁꯦꯡꯕꯅꯦ ꯍꯥꯏꯁꯦ꯫" ꯔꯣꯖꯔꯅ, "ꯑꯩꯅ ꯖꯦꯀꯣꯕꯄꯨ ꯅꯨꯄꯥ ꯑꯣꯜꯍꯟꯕ ꯉꯝꯗ꯭ꯔꯕ ꯔꯣꯖꯔ ꯅꯠꯇ꯭ꯔꯦ꯫ ꯋꯥꯁꯛ ꯄꯤꯒꯦ, ꯅꯪꯅ ꯃꯉꯣꯟꯗ ꯄꯨꯗꯨꯞ ꯄꯨꯗꯨꯞ ꯀꯦꯜꯍꯟꯒꯦ ꯌꯦꯡꯉꯨ꯫" ꯇꯣꯟꯅ, "ꯅꯨꯄꯥ ꯑꯣꯜꯍꯜꯂꯨ ꯍꯥꯏꯕꯅꯦ, ꯀꯦꯜꯍꯟꯕ ꯀꯥꯏꯅ ꯈꯔ ꯋꯥꯅ ꯊꯣꯛꯂꯣꯏꯗ꯭ꯔꯣ ꯑꯗꯨꯗꯤ?" ꯔꯣꯖꯔꯅ, "ꯁꯤꯌꯥ, ꯍꯣꯏꯗ, ꯃꯇꯝ ꯃꯥꯅ ꯂꯥꯛꯂꯒ ꯈꯪꯂꯁꯤ꯫" ꯑꯁꯨꯝꯅ ꯀ꯭ꯂꯥꯁꯇ ꯖꯦꯀꯣꯕ ꯋꯥ ꯑꯃꯠꯇ ꯉꯥꯡꯈꯤꯗ꯭ꯔꯦ꯫ ꯇꯣꯟꯗꯤ ꯖꯦꯀꯣꯕꯀꯤ ꯁꯛꯇꯨ ꯎꯔꯒ ꯄꯪꯅꯣꯛꯇ ꯅꯣꯛꯏ꯫ ꯁꯨꯇꯤ ꯃꯇꯝ ꯑꯣꯏꯔꯐꯥꯎ ꯖꯦꯀꯣꯕ ꯁꯥꯎꯔꯤꯅꯤ ꯍꯥꯏꯗꯨꯅ ꯇꯣꯟꯕꯨ ꯍꯟꯅ ꯌꯦꯡꯂꯝꯗꯅ ꯄ꯭ꯔꯞ ꯄ꯭ꯔꯞ ꯆꯠꯈ꯭ꯔꯦ꯫ ꯄꯨꯝꯅꯃꯛꯀꯤ ꯐꯅꯕ ꯍꯣꯠꯅꯕꯗ ꯋꯥꯖꯔꯕ ꯔꯣꯖꯔꯅ ꯇꯣꯟꯗ ꯊꯣꯛꯑꯝꯃꯒꯦ ꯍꯥꯏꯔꯒ ꯃꯥꯁꯨ ꯆꯦꯟꯆꯠ ꯆꯠꯄꯗ ꯅꯨꯄꯤ ꯑꯃꯗ ꯊꯣꯛ ꯊꯦꯡꯖꯤꯜꯂꯨꯔꯦ꯫ ꯅꯨꯄꯤꯗꯨꯅ, "ꯑꯌꯣ!" ꯔꯣꯖꯔꯅ, "ꯑꯁ, ꯁꯣꯔꯤ, ꯑꯩ ꯈꯤꯇꯪ ꯊꯨꯔꯦ, ꯑꯗꯨꯒꯤꯅꯤ, ꯁꯣꯛꯄ꯭ꯔꯣ?" ꯅꯨꯄꯤꯗꯨꯅ, "ꯁꯣꯛꯇꯦ꯫" ꯃꯥꯅ ꯇꯞꯅ ꯁꯣꯛꯇꯦ ꯍꯥꯏꯔꯛꯄꯗꯨꯗ ꯔꯣꯖꯔ ꯃꯌꯥ ꯀꯥꯔꯒ ꯉꯥꯏꯍꯥꯛ ꯂꯩ꯫ ꯅꯨꯄꯤꯗꯨꯅ ꯔꯣꯖꯔꯗꯨ ꯍꯥꯏꯐꯦꯠ ꯌꯦꯡꯂꯝꯃꯒ ꯃꯥꯁꯨ ꯒꯦꯠꯂꯣꯝꯗ ꯊꯣꯛꯈ꯭ꯔꯦ꯫ ꯇꯣꯟꯅ, "ꯆꯠꯂꯒꯦ ꯍꯥꯏꯔꯒ ꯁ꯭ꯋꯥꯏꯗ ꯄꯣꯁ ꯑꯃꯨꯛ ꯂꯩꯔꯝꯃꯤꯁꯤꯅ ꯀꯝꯗꯧꯔꯤꯅꯣ?" ꯔꯣꯖꯔꯗꯨ ꯀꯔꯤꯝꯇ ꯈꯨꯝꯃꯛꯇꯦ꯫ ꯇꯣꯟꯅ ꯑꯃꯨꯛꯀ ꯃꯁꯥꯗꯨ ꯄꯥꯏꯔꯒ ꯀꯟꯇꯛꯅ ꯀꯧꯏ, "ꯑꯦ, ꯚꯥꯏ!" ꯔꯣꯖꯔꯅ, "ꯍꯥ, ꯁꯣꯏꯈꯤꯕꯅꯦ꯫" ꯇꯣꯟꯅ, "ꯀꯔꯤꯕꯣ?" ꯔꯣꯖꯔꯅ, "ꯅꯠꯇꯦ, ꯀꯩ ꯍꯥꯏꯕꯅꯣ ꯚꯥꯏ?" ꯇꯣꯟꯅ, "ꯏ, ꯅꯝꯕꯔ 2 ꯇꯧꯅꯤꯡꯉꯕꯣ ꯍꯥꯏꯕ?" ꯔꯣꯖꯔꯅ, "ꯑꯁ, ꯀꯥꯏꯗꯩꯅꯣꯍꯦ, ꯅꯪ ꯁꯤꯗꯤ, ꯂꯥꯛꯑꯣ, ꯆꯠꯂꯁꯤ꯫" ꯑꯅꯤꯗꯨꯁꯨ ꯊꯣꯛꯃꯤꯟꯅꯔꯛꯏ꯫ ꯔꯣꯖꯔꯅ ꯍꯧꯖꯤꯛꯀꯤ ꯅꯨꯄꯤꯗꯨ ꯕꯁ ꯂꯩꯔꯤꯕꯁꯤꯡꯗꯨꯗ ꯀꯣꯏꯂꯩ ꯂꯩꯔꯒ ꯆꯠꯅ ꯆꯠꯅ ꯌꯦꯡꯉꯤ꯫ ꯎꯔꯦ, ꯊꯣꯡꯅꯥꯎ ꯃꯌꯥꯗ ꯃꯃꯥꯟꯅꯕꯤꯒ ꯋꯥꯔꯤ ꯁꯥꯟꯅꯔꯒ ꯅꯣꯛꯄꯗꯨ꯫ ꯔꯣꯖꯔ ꯃꯊꯟꯇ ꯁꯣꯜꯂꯤ꯫ "ꯋꯥꯎ, ꯉꯥꯎꯔꯦꯍꯦ ꯑꯩꯗꯤ꯫ ꯅꯍꯥꯟꯈꯩ ꯇꯣꯝꯕꯣꯏꯗ ꯍꯣꯞ ꯆꯥꯔꯤꯉꯩ ꯑꯁꯤꯒꯤ ꯂꯥꯏꯔꯦꯝꯕꯤꯁꯤꯗꯤ ꯈꯪꯂꯨꯗ꯭ꯔꯦ꯫ ꯀꯅꯥꯒꯤ ꯃꯆꯥꯕꯨ ꯑꯣꯏꯔꯤꯒꯕ?" ꯇꯣꯟꯅ, "ꯚꯥꯏ, ꯀꯩꯅꯣ ꯃꯨꯔꯨꯝ ꯃꯨꯔꯨꯝ ꯁꯣꯜꯂꯤꯗꯨꯕꯣ? ꯉꯥꯎꯔꯕꯣ? ꯑꯩꯈꯣꯏ ꯕꯁ ꯀꯥꯔꯦꯀꯣ, ꯅꯪ ꯉꯥꯎꯔꯒ ꯂꯩꯍꯧꯔꯣ ꯑꯗꯥꯏꯗ꯫" ꯔꯣꯖꯔꯅ ꯅꯨꯄꯤꯗꯨꯗ ꯃꯤꯐꯝ ꯍꯣꯡꯗꯈꯩ ꯌꯦꯡꯂꯒ ꯂꯩꯕꯗꯨꯗ ꯅꯨꯄꯤꯗꯨꯁꯨ ꯍꯦꯛ ꯃꯤꯆꯥꯟꯅꯅ ꯑꯣꯟꯊꯣꯔꯛꯏ꯫ ꯍꯥꯏꯐꯦꯠ ꯌꯦꯡꯂꯒ ꯏꯀꯥꯏꯗꯅ ꯑꯃꯨꯛ ꯑꯣꯟꯊꯣꯛꯈ꯭ꯔꯦ꯫ ꯅꯨꯄꯤꯗꯨꯁꯨ ꯌꯦꯡꯅꯤꯡꯕ ꯀꯧꯕꯅꯤꯅ ꯑꯃꯨꯛ ꯑꯣꯟꯊꯣꯔꯛꯏ꯫ ꯔꯣꯖꯔ ꯃꯆꯤ ꯂꯦꯡꯗꯈꯩ ꯌꯦꯡꯂꯒ ꯂꯩꯔꯝꯕꯗꯨꯗ ꯅꯨꯄꯤꯗꯨ ꯉꯛꯅ ꯌꯦꯡꯉꯛꯏ꯫ ꯖꯦꯀꯣꯕꯅ, "ꯑꯗꯥꯏꯗ ꯀꯥꯏꯀꯨ ꯁꯥꯗꯅ ꯂꯩꯔꯅꯨꯋꯣ, ꯕꯁ ꯊꯧꯗꯣꯔꯦ, ꯂꯩꯍꯧꯔꯒꯦꯔꯣ?" ꯔꯣꯖꯔꯅ, "ꯍꯥ? ꯑꯁ, ꯉꯥꯏꯈꯣ!" ꯕꯁ ꯊꯧꯕ ꯍꯧꯈꯤꯕꯗꯨꯗ ꯇꯥꯟꯅꯔꯒ ꯇꯣꯡꯈꯤꯕꯗꯨ ꯎꯕꯗ ꯅꯨꯄꯤꯗꯨ ꯃꯈꯣꯜ ꯊꯣꯛꯅ ꯅꯣꯛꯊꯣꯔꯛꯏ꯫ ꯔꯣꯖꯔꯁꯨ ꯑꯣꯟꯊꯣꯛꯂꯒ ꯃꯤꯠꯆꯤ ꯊꯛ ꯈꯞꯆꯤꯜꯂꯤ꯫ ꯖꯦꯀꯣꯕꯅ, "ꯍꯣ, ꯑꯩꯈꯣꯏ ꯁꯣꯐꯤꯌꯥꯅꯤ, ꯒꯙꯥ, ꯀꯥꯎꯔꯕꯣ?" ꯔꯣꯖꯔꯅ, "ꯍꯥ?"